ꯃꯌꯥꯝ, ꯉꯁꯤꯒꯤ ꯚꯤꯗꯤꯑꯣꯁꯤꯗꯤ ꯕ꯭ꯂꯣꯒ ꯑꯣꯏꯅ ꯇꯧꯖꯔꯒꯦ꯫ ꯑꯗꯨꯒ ꯉꯁꯤ ꯑꯩꯈꯣꯏꯅ ꯆꯠꯀꯗꯕ ꯃꯐꯝꯁꯤꯅ ꯑꯩꯈꯣꯏꯅ ꯂꯩꯔꯤꯕ ꯀꯋꯥꯔꯗꯥ ꯑꯁꯤꯒꯤ ꯃꯐꯝ ꯑꯃ, ꯃꯤ ꯆꯪꯅꯗꯕ ꯃꯐꯝ, ꯍꯥꯏꯗꯤ ꯃꯤꯅ ꯆꯪꯅꯕ ꯀꯤꯔꯕ, ꯑꯩꯈꯣꯏꯅ ꯇꯥꯕꯗ ꯆꯍꯤ 100ꯔꯣꯝꯁꯦ ꯃꯤ ꯀꯅꯥꯁꯨ ꯆꯪꯅꯗꯦ ꯍꯥꯏꯌꯦ꯫ ꯑꯗꯨ ꯃꯐꯝꯁꯦ ꯍꯧꯖꯤꯛ ꯑꯩꯈꯣꯏ ꯆꯠꯀꯗꯕꯅꯦ꯫ ꯍꯥꯏꯗꯤ ꯑꯗꯨꯗ ꯃꯤꯅ ꯆꯪꯅꯕ ꯀꯤꯔꯤꯁꯦ, ꯀꯅꯥꯁꯨ ꯆꯪꯅꯗ꯭ꯔꯤꯕꯁꯦ ꯀꯔꯤ ꯃꯔꯝꯒꯤꯔ, ꯀꯔꯤꯒꯤꯔ ꯍꯥꯏꯕꯗꯨꯗꯤ ꯃꯐꯝꯗꯨꯗ ꯌꯧꯔꯒ ꯈꯪꯉꯁꯦꯀꯣ꯫ ꯀꯔꯤ ꯂꯩꯕꯒꯤꯅꯣ, ꯀꯩꯗꯧꯕꯒꯤꯅꯣ ꯍꯥꯏꯕꯗꯨꯗꯤ ꯃꯐꯝꯗꯣ ꯌꯧꯔꯒ ꯌꯦꯡꯉꯁꯦ꯫ ꯑꯗꯨꯒ ꯑꯩꯈꯣꯏꯅ ꯇꯥꯕꯗ ꯑꯗꯨ ꯃꯐꯝꯁꯦ ꯆꯍꯤ 100ꯔꯣꯝꯁꯦ ꯃꯤ ꯀꯅꯥꯁꯨ ꯆꯪꯅꯗꯦ ꯍꯥꯏ꯫ ꯑꯗꯨꯕꯨ ꯑꯩ ꯏꯊꯟꯗ ꯆꯠꯄꯕꯨꯗꯤ ꯌꯥꯕꯅꯦ, ꯑꯗꯨꯕꯨ ꯑꯩ ꯀꯤꯕꯒꯤ ꯋꯥꯗꯤ ꯅꯠꯇꯕꯀꯣ, ꯍꯥꯏꯗꯤ ꯏꯊꯟꯗ ꯆꯠꯄꯗꯣ ꯇꯟꯕꯒꯤ ꯑꯩꯅ ꯏꯃꯥꯟꯅꯕ ꯑꯃ ꯆꯠꯃꯤꯟꯅꯁꯦꯅ ꯑꯩ, ꯍꯣꯏ, ꯑꯩ ꯃꯉꯣꯟꯗ ꯍꯥꯏꯗꯤ ꯍꯥꯏꯗ꯭ꯔꯤꯀꯣ, ꯑꯗꯨꯕꯨ ꯑꯩ ꯍꯧꯖꯤꯛ ꯃꯥꯒꯤ ꯌꯨꯝꯗ ꯆꯠꯂꯒ ꯗꯥꯏꯔꯦꯛ ꯃꯥ ꯎꯅꯔꯒ ꯃꯉꯣꯟꯗ ꯆꯠꯁꯦꯅ ꯑꯩ ꯗꯥꯏꯔꯦꯛ ꯍꯧꯒꯗꯕꯅꯦ꯫ ꯍꯥꯏꯗꯤ ꯃꯃꯥꯡꯗ ꯃꯉꯣꯟꯗ ꯑꯗꯨ ꯃꯐꯝꯗ ꯆꯠꯁꯦ ꯈꯣꯠꯁꯦ ꯍꯥꯏꯔꯗꯤ ꯃꯥ ꯑꯃꯨꯛꯀ ꯌꯥꯔꯣꯏꯕ꯫ ꯍꯥꯏꯗꯤ ꯃꯤ, ꯃꯐꯝꯁꯦ ꯑꯩꯈꯣꯏꯒꯤ ꯃꯐꯝꯁꯨ ꯅꯠꯇꯕꯅꯤꯅ, ꯑꯩꯈꯣꯏꯒꯤ ꯂꯝꯁꯨ ꯅꯠꯇꯕꯅꯤꯅ, ꯃꯤꯅꯁꯨ ꯍꯥꯏꯅꯕ ꯂꯝ ꯑꯣꯏꯕꯅꯤꯅ, ꯃꯥꯁꯨ ꯆꯠꯅꯤꯡꯗꯕ ꯈꯣꯠꯇꯕ, ꯂꯩꯊꯣꯛꯄ ꯈꯣꯠꯄ ꯑꯗꯨꯝ ꯇꯧꯔꯛꯀꯗ꯭ꯔꯥ ꯍꯥꯏꯅ ꯑꯩ ꯍꯧꯖꯤꯛ ꯃꯌꯨꯝꯗ ꯆꯠꯂꯅꯤ꯫ ꯑꯗꯨꯒ ꯃꯉꯣꯟꯗ ꯑꯗꯨꯗ ꯆꯠꯅꯉꯥꯏꯒꯤ ꯑꯩꯅ ꯃꯉꯣꯟꯗ ꯍꯧꯔꯅꯦꯕ꯫ ꯍꯥꯏꯗꯤ ꯃꯃꯥꯡꯗ ꯐꯣꯟꯗꯒꯨꯝꯕ ꯑꯗꯨꯗꯤ ꯑꯩ ꯃꯉꯣꯟꯗ ꯍꯥꯏꯗ꯭ꯔꯤꯕꯀꯣ, ꯍꯥꯏꯔꯗꯤ ꯃꯥꯁꯨ ꯆꯠꯅꯤꯡꯗꯕꯒꯤ ꯀꯩꯒꯤ ꯑꯗꯨꯝ ꯇꯧꯒꯗ꯭ꯔꯥ ꯍꯥꯏꯕꯗꯣ꯫ ꯐꯔꯦ, ꯑꯗꯨꯗꯤ ꯃꯥꯒꯤ ꯌꯨꯝꯗ ꯍꯥꯟꯅ ꯆꯠꯁꯦ, ꯑꯗꯨꯒ ꯃꯥ ꯎꯅꯔꯒ ꯆꯤꯡꯗꯣ ꯀꯥꯔꯨꯔꯁꯦ꯫ ꯃꯌꯥꯝ, ꯑꯩ ꯍꯧꯖꯤꯛ ꯏꯃꯥꯟꯅꯕꯒꯤ ꯌꯨꯝ ꯌꯧꯒꯗꯧꯔꯦ꯫ ꯑꯗꯨꯅ ꯍꯣꯔꯦꯟ ꯏꯃꯥꯟꯅꯕ ꯎꯅꯔꯒ ꯑꯃꯨꯛꯀ ꯎꯠꯆꯔꯛꯑꯒꯦ꯫ ꯍꯧꯖꯤꯛ ꯃꯥꯒꯤ ꯌꯨꯝ, ꯃꯣꯏ ꯊꯣꯡꯒꯥꯟ ꯌꯧꯗꯧꯔꯦ꯫ ꯃꯥꯏ ꯌꯨꯝꯁꯤꯗ ꯂꯩꯔꯦ꯫ ꯑꯗꯨꯅ ꯍꯧꯖꯤꯛ ꯚꯥꯏ! ꯏꯁ! ꯂꯣꯏꯔꯦꯍꯦ! ꯀꯔꯤꯅꯣꯅꯦ ꯃꯥꯅ ꯇꯧꯔꯝꯃꯤꯁꯤꯕꯣ? ꯑꯁꯤꯕꯨ ꯃꯥꯅ ꯂꯣꯏꯅ ꯆꯥꯕꯩ ꯉꯥꯛꯇꯔꯅꯦ? ꯏꯁ! ꯀꯥꯏ ꯂꯩꯒꯦ? ꯀꯩꯅꯣ, ꯒꯦꯝ ꯁꯥꯟꯅꯔꯤꯔꯣ? ꯆꯪꯉꯣ, ꯂꯣꯏꯗ꯭ꯔꯤꯕꯣ? ꯀꯌꯥꯝ ꯋꯥꯠꯂꯤꯒꯦ? ꯊꯕꯛ ꯑꯃ ꯆꯠꯁꯦ ꯍꯥꯏꯔꯒ ꯁꯨꯝ ꯌꯦꯡꯉꯝꯕꯅꯦ꯫ ꯑꯗꯣ ꯚꯥꯏ, ꯑꯁꯤ ꯗꯁꯕꯤꯟꯗ ꯂꯩꯔꯤꯕ ꯇꯂꯞ ꯃꯀꯨꯁꯤꯡꯁꯤ ꯅꯪꯅ ꯂꯣꯏꯅ ꯆꯥꯕꯩ ꯉꯥꯛꯇꯔꯣ? ꯃꯥꯅꯦ꯫ ꯑꯁ, ꯂꯣꯏꯔꯦ꯫ ꯑꯁꯨꯛ ꯌꯥꯝꯕꯁꯤꯕꯨ ꯅꯪꯕꯨ ꯅꯨꯃꯤꯠ ꯀꯌꯥꯅꯤꯗ ꯆꯥꯔꯤꯅꯣ? ꯉꯔꯥꯡꯒ ꯉꯁꯤꯒꯤ꯫ ꯅꯨꯃꯤꯠ ꯅꯤꯅꯤꯗ? ꯂꯣꯏꯔꯦ꯫ ꯍꯥꯏꯗꯣꯛꯄꯁꯨ ꯅꯥꯏꯌꯨꯅꯦ꯫ ꯏꯁ꯫ ꯐꯪꯗꯕꯩꯅꯤꯅꯦ꯫ ꯑꯁꯦꯡꯕ ꯚꯥꯏ, ꯅꯪ ꯅꯤꯁꯥ ꯆꯥꯕꯁꯦ ꯍꯦꯟꯗꯤ ꯍꯦꯟꯃꯟꯈ꯭ꯔꯦꯅꯦ꯫ ꯍꯣꯏ ꯚꯥꯏ, ꯍꯥꯏꯁꯨ ꯍꯥꯏꯕꯅꯤ꯫ ꯐꯠꯇꯦ ꯈꯪꯅ ꯈꯪꯅ ꯆꯥꯏ꯫ ꯑꯗꯨꯕꯨ ꯍꯧꯖꯤꯛꯇꯤ ꯊꯥꯗꯣꯛꯄꯁꯨ ꯉꯝꯗꯦ꯫ ꯇꯧꯒꯦꯅ ꯈꯜꯂꯗꯤ ꯉꯝꯗꯕ ꯂꯩꯇꯕꯅꯤ ꯚꯥꯏ꯫ ꯅꯪ ꯅꯨꯄꯥ ꯅꯠꯇ꯭ꯔꯣ? ꯆꯥꯕꯗꯗꯤ ꯅꯨꯄꯥ ꯊꯣꯛꯑꯦꯅ ꯆꯥꯕ ꯉꯝꯃꯒ ꯊꯤꯡꯕꯗꯗꯤ ꯅꯪ ꯅꯨꯄꯥ ꯊꯣꯛꯄ ꯉꯝꯃꯣꯏꯗ꯭ꯔꯣ ꯍꯥꯏꯁꯦ? ꯚꯥꯏ, ꯅꯪꯁꯨ ꯆꯥꯔꯗꯤ ꯈꯪꯒꯅꯤ ꯀꯌꯥꯝ ꯅꯨꯄꯥ ꯊꯣꯛꯄ ꯉꯝꯒꯅꯤꯗꯣ꯫ ꯅꯠꯇꯦ ꯚꯥꯏ, ꯅꯣꯡꯃꯗ ꯅꯪꯅ ꯆꯥꯔꯤꯕ ꯇꯂꯞ, ꯈꯩꯅꯤ, ꯆꯨꯔꯨꯞ ꯑꯁꯤ ꯅꯪ ꯅꯣꯡꯃꯗ ꯀꯌꯥ ꯀꯌꯥꯒꯤꯗꯤ ꯆꯥꯒꯦ? ꯚꯥꯏ, ꯅꯪꯒꯤ ꯄꯨꯟꯁꯤꯁꯦ ꯑꯩꯗꯤ ꯌꯥꯝ ꯀꯜꯂꯛꯑꯦ꯫ ꯍꯥꯟꯅ ꯅꯪꯅ ꯍꯥꯏꯕ ꯏꯜꯂꯝꯃꯗꯤ ꯑꯩꯁꯨ ꯅꯪꯗꯧꯅ ꯐꯠꯇꯕ ꯅꯤꯁꯥ ꯍꯥꯏꯁꯦ ꯀꯩꯁꯨ ꯁꯤꯖꯤꯟꯅꯔꯝꯃꯣꯏ, ꯀꯩꯁꯨ ꯆꯥꯔꯝꯃꯣꯏ꯫ ꯑꯗꯨꯕꯨ ꯑꯩ ꯉꯁꯤꯗꯤ ꯌꯥꯝ ꯅꯤꯡꯉꯝꯂꯛꯇ꯭ꯔꯦ꯫ ꯐꯠꯇ꯭ꯔꯦ ꯈꯪꯉꯐꯥꯎ ꯑꯩ ꯉꯁꯤꯗꯤ ꯊꯥꯗꯣꯛꯄ ꯉꯝꯗ꯭ꯔꯦꯕ꯫ ꯐꯔꯦꯁꯦ, ꯅꯪꯅ ꯆꯥꯔꯤꯕ ꯇꯂꯞ, ꯈꯩꯅꯤ, ꯆꯨꯔꯨꯞ ꯍꯥꯏꯔꯤꯕ ꯅꯤꯁꯥꯁꯤꯡ ꯑꯁꯤꯗ ꯅꯪ ꯅꯣꯡꯃꯗ ꯑꯦꯛꯁꯄꯦꯟ ꯀꯌꯥ ꯀꯌꯥ ꯇꯧꯒꯦꯕ? ꯚꯥꯏ, ꯍꯥꯏꯕꯗꯤ ꯌꯥꯝ ꯏꯀꯥꯏꯕ ꯋꯥꯅꯤ꯫ ꯑꯁꯨꯛ ꯂꯥꯏꯔꯕ ꯏꯃꯨꯡꯗꯒꯤ ꯍꯧꯔꯛꯄ, ꯅꯣꯡꯃꯒꯤ ꯆꯔꯥ ꯇꯥꯜꯂꯒ ꯍꯤꯡꯖꯕ ꯏꯃꯨꯡꯅ ꯅꯣꯡꯃꯗ ꯑꯩꯅ ꯁꯨꯃꯥꯏꯅ ꯑꯦꯛꯁꯄꯦꯟ ꯇꯧꯔꯝꯒꯅꯤ ꯍꯥꯏꯕꯁꯦ ꯀꯅꯥꯅꯁꯨ ꯊꯥꯖꯔꯣꯏꯕ꯫ ꯑꯗꯨ ꯀꯌꯥꯅꯣ ꯍꯥꯏꯕꯅꯦ? ꯇꯂꯞꯁꯦ ꯅꯣꯡꯃꯗ ꯂꯨꯄꯥ 60, 70ꯒꯤꯗꯤ ꯑꯗꯨꯝ ꯆꯠꯂꯦ꯫ ꯑꯗꯨꯒ ꯆꯨꯔꯨꯞ ꯂꯨꯄꯥ 10 ꯄꯤꯕꯁꯦ, ꯑꯌꯨꯛ ꯍꯧꯒꯠꯂꯒ ꯋꯥꯁꯔꯨꯝ ꯆꯪꯕꯗ ꯑꯃ, ꯆꯥꯛꯆꯥ ꯇꯣꯛꯄꯗ ꯑꯃ, ꯑꯗꯨꯒ ꯅꯨꯡꯊꯤꯜꯁꯨ ꯑꯅꯤ ꯑꯍꯨꯝꯗꯤ ꯑꯗꯨꯝ ꯆꯠꯂꯦ꯫ ꯑꯗꯨꯒ ꯅꯨꯃꯤꯗꯥꯡ ꯋꯥꯏꯔꯝ ꯆꯥꯛꯆꯥ ꯇꯣꯛꯄꯒ ꯑꯃ, ꯑꯗꯨꯒ ꯇꯨꯝꯂꯝꯗꯥꯏꯗ ꯑꯃ꯫ ꯑꯗꯨꯕꯨ ꯋꯥꯁꯔꯨꯝ ꯆꯪꯕꯗꯗꯤ ꯋꯥꯠꯄ ꯌꯥꯗ꯭ꯔꯦ꯫ ꯑꯗꯨꯗꯤ ꯆꯨꯔꯨꯞꯁꯦ ꯅꯣꯡꯃꯗ ꯇꯔꯨꯛ ꯅꯤꯄꯥꯟꯗꯤ ꯇꯥꯗ꯭ꯔꯦꯅꯦ꯫ ꯑꯗꯨꯗꯤ ꯆꯨꯔꯨꯞꯇꯁꯨ 60, 70ꯗꯤ ꯑꯗꯨꯝ ꯆꯠꯂꯦ ꯅꯠꯇ꯭ꯔꯥ? ꯍꯣꯏ, ꯑꯗꯨꯕꯨ ꯁꯥꯖꯟꯗꯤ ꯂꯨꯄꯥ 30 ꯄꯤꯕꯁꯦ ꯅꯨꯃꯤꯠ ꯅꯤꯅꯤ ꯍꯨꯝꯅꯤꯕꯨꯗꯤ ꯆꯠꯂꯦ꯫ ꯚꯥꯏ, ꯁꯤꯅꯤ ꯑꯩꯅ ꯇꯠꯅ ꯊꯥꯅꯕ ꯉꯝꯗꯅ ꯁꯤꯖꯤꯟꯅꯔꯤꯁꯦ꯫ ꯑꯗꯨꯗꯤ ꯅꯣꯡꯃꯗ ꯅꯪꯅ ꯄꯩꯁꯥ ꯁ꯭ꯄꯦꯟ ꯇꯧꯔꯤꯁꯦ 160ꯗꯤ ꯇꯥꯗ꯭ꯔꯦꯅꯦ꯫ ꯑꯗꯣ ꯅꯪꯅ ꯁꯨꯃꯥꯏꯅ ꯆꯥꯔꯤꯁꯦ ꯆꯍꯤ ꯀꯌꯥꯗꯤ ꯁꯨꯔꯦ? ꯆꯍꯤ 4ꯕꯨꯗꯤ ꯍꯦꯜꯂꯦ꯫ ꯆꯍꯤ 4? ꯑꯗꯨꯗꯤ ꯅꯪꯅ ꯅꯣꯡꯃꯗ 160 ꯁ꯭ꯄꯦꯟ ꯇꯧꯔꯗꯤ, ꯊꯥ ꯑꯃꯗ 4800꯫ ꯑꯗꯨꯗꯤ ꯆꯍꯤ ꯑꯃꯗ 57,600꯫ ꯆꯍꯤ 4 ꯑꯣꯏꯔꯗꯤ 2,30,400꯫ ꯋꯥ! ꯚꯥꯏ, ꯅꯪꯅ ꯅꯤꯁꯥꯗ ꯁ꯭ꯄꯦꯟ ꯇꯧꯈꯤꯕꯁꯤꯡꯁꯦ ꯇꯨꯡꯁꯤꯜꯂꯝꯃꯒ ꯅꯪꯅ ꯅꯤꯁꯥ ꯆꯥꯔꯝꯗ꯭ꯔꯒꯗꯤ, ꯚꯥꯏ, ꯅꯪ ꯒꯥꯔꯤ ꯃꯈꯣꯡ ꯃꯔꯤ ꯄꯥꯟꯕ ꯑꯃꯗꯤ ꯊꯧꯔꯝꯃꯅꯤ꯫ ꯑꯗꯨ ꯅꯠꯇ꯭ꯔꯁꯨ ꯏꯟꯐꯤꯜ ꯑꯅꯧꯕ ꯂꯤꯛ ꯂꯤꯛ ꯂꯥꯎꯕ ꯑꯃꯗꯤ ꯊꯧꯔꯝꯃꯅꯤꯕꯨ꯫ ꯑꯁ, ꯚꯥꯏ, ꯅꯪꯁꯤ ꯄꯪꯉꯤꯗꯀꯣ꯫ ꯚꯥꯏ, ꯅꯪꯗꯤ ꯑꯩꯒꯨꯝꯅ ꯅꯤꯁꯥ ꯆꯥꯕꯁꯨ ꯅꯠꯇꯦ꯫ ꯀꯗꯥꯏ ꯅꯪꯒꯤ ꯏꯟꯐꯤꯜꯗꯤ? ꯅꯪꯒꯤ ꯒꯥꯔꯤ ꯃꯈꯣꯡ ꯃꯔꯤ ꯄꯥꯟꯕꯗꯤ ꯀꯗꯥꯏ? ꯐꯔꯦ ꯚꯥꯏ, ꯑꯁꯤꯒꯤ ꯋꯥꯔꯤꯁꯤ ꯇꯣꯛꯑꯁꯦ꯫ ꯑꯩꯅ ꯅꯣꯏ ꯌꯨꯝ ꯂꯥꯛꯏꯁꯦ ꯅꯪꯕꯨ ꯑꯩꯒ ꯊꯕꯛ ꯑꯃ ꯆꯠꯁꯦꯅ ꯀꯧꯕ ꯂꯥꯛꯄꯅꯦ꯫ ꯑꯁꯤ ꯃꯊꯛꯀꯤ ꯃꯤ ꯀꯅꯥꯁꯨ ꯆꯪꯅꯗꯦ ꯍꯥꯏꯕ ꯃꯐꯝꯗꯨꯗꯤ ꯏꯕꯥꯅꯤ ꯆꯠꯂꯨꯁꯦ꯫ ꯚꯤꯗꯤꯑꯣ ꯑꯝꯇ ꯂꯧꯔꯨꯁꯦ, ꯑꯗꯨꯒ ꯌꯨꯇ꯭ꯌꯨꯕꯇ ꯑꯝꯇ ꯊꯥꯒꯠꯀꯦ꯫ ꯌꯥꯔꯦ, ꯃꯤ ꯆꯪꯅꯗꯕ ꯃꯐꯝꯗꯨꯗ ꯀꯩꯗꯧꯕꯩ ꯆꯪꯗꯣꯏꯅꯣ? ꯌꯥꯔꯦ, ꯑꯁꯤꯒꯤ ꯚꯤꯗꯤꯑꯣꯁꯤ ꯑꯣꯏꯅ ꯊꯥꯒꯠꯈ꯭ꯔꯣ꯫ ꯆꯥꯗꯕ ꯃꯤꯅ ꯆꯪꯅꯕ ꯀꯤ, ꯆꯪꯅꯗꯦ, ꯆꯪꯅꯗꯦ꯫ ꯆꯍꯤ 100ꯔꯣꯝꯁꯦ ꯀꯅꯥꯁꯨ ꯆꯪꯅꯗꯦ, ꯃꯥꯅ ꯆꯪꯁꯤ꯫ ꯆꯪꯉ ꯚꯤꯗꯤꯑꯣꯗ ꯅꯝꯗꯣꯏ ꯁꯔꯨꯛ ꯑꯁꯤꯒꯤ ꯚꯤꯗꯤꯑꯣꯁꯤ ꯑꯣꯏꯅ ꯊꯥꯒꯠꯀꯦ꯫